ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯁꯅꯥ ꯂꯩꯕꯥꯛ ꯄꯥꯎꯆꯦꯗꯒꯤ ꯂꯧꯈꯠꯆꯔꯒ, ꯍꯛꯇꯤ ꯍꯛꯃꯟꯈ꯭ꯔꯦꯗ, ꯁ꯭ꯇꯦꯠ ꯂꯩꯉꯥꯛ ꯑꯁꯤꯁꯨ ꯍꯪꯂꯥꯏ ꯍꯥꯏꯗꯨ ꯇꯥꯔꯦꯗꯅ꯫ ꯅꯦꯄ꯭ꯔꯥꯝ ꯀ꯭ꯔꯤꯁꯅ ꯃꯣꯍꯣꯟ, ꯁꯅꯥ ꯂꯩꯕꯥꯛꯀꯤ ꯃꯄꯥꯎ꯫ ꯃꯅꯤꯄꯨꯔ ꯁ꯭ꯇꯦꯠꯇꯤ ꯀꯥꯡꯈꯣꯡ ꯆꯥꯏꯕꯒ ꯆꯞ ꯃꯥꯟꯅꯔꯦ꯫ ꯃꯩꯇꯩ ꯑꯃꯁꯨꯡ ꯀꯨꯀꯤ ꯅꯥꯔꯀꯣ ꯇꯦꯔꯣꯔꯤꯁ ꯑꯃꯗꯤ ꯃꯈꯣꯏꯕꯨ ꯁꯧꯒꯠꯄꯁꯤꯡꯒ ꯂꯥꯟꯊꯦꯡꯅꯔꯛꯂꯤꯕ, ꯍꯦꯛ ꯎꯅꯕꯗ ꯍꯥꯠꯅꯔꯤꯕ, ꯅꯣꯡꯃꯩ ꯀꯥꯞꯅꯔꯤꯕ, ꯌꯨꯝ ꯃꯩ ꯊꯥꯅꯔꯤꯕꯁꯤꯁꯨ ꯂꯦꯞꯄ ꯂꯩꯇꯦ꯫ ꯊꯥ 3 ꯍꯦꯜꯂꯛꯂꯦꯗꯅ꯫ ꯃꯁꯤ ꯐꯥꯎꯕꯗ ꯉꯁꯤꯒꯤ ꯁꯦꯟꯇꯔ ꯑꯃꯁꯨꯡ ꯁ꯭ꯇꯦꯠꯀꯤ ꯗꯕꯜ ꯏꯟꯖꯤꯟ ꯂꯩꯉꯥꯛ ꯑꯁꯤꯅ ꯇꯧꯔꯤꯁꯤ ꯀꯔꯤꯅꯣ ꯈꯪꯗ꯭ꯔꯦ꯫ ꯃꯃꯥꯡ ꯊꯥ ꯖꯨꯂꯥꯏ 5ꯗ ꯄꯥꯡꯊꯣꯛꯈꯤꯕ ꯁꯦꯡꯍꯥꯏ ꯀꯣꯑꯣꯄꯔꯦꯁꯟ ꯑꯣꯔꯒꯅꯥꯏꯖꯦꯁꯟ, SCOꯒꯤ ꯚꯔꯆꯨꯑꯦꯜ ꯁꯃꯤꯠꯇ ꯋꯥ ꯉꯥꯡꯈꯤꯕ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀ꯭ꯔꯣꯁ ꯕꯣꯔꯗꯔ ꯇꯦꯔꯣꯔꯤꯖꯝ ꯑꯃꯗꯤ ꯇꯦꯔꯣꯔꯤꯁꯁꯤꯡꯗ SCO ꯂꯩꯕꯥꯛꯁꯤꯡꯅ ꯁꯦꯜ ꯊꯥꯗꯕꯒꯤꯗꯃꯛ ꯑꯀꯟꯕ ꯋꯥꯐꯝ ꯊꯝꯈꯤꯕ ꯃꯤꯗꯤꯌꯥꯗꯒꯤ ꯇꯥꯈꯤ꯫ ꯑꯗꯨꯒ ꯀꯨꯀꯤ ꯅꯥꯔꯀꯣ ꯇꯦꯔꯣꯔꯤꯁꯁꯤꯡꯅ ꯃꯅꯤꯄꯨꯔꯒꯤ ꯃꯄꯨꯡ ꯑꯣꯏꯅ ꯃꯩꯇꯩ ꯀꯝꯃꯨꯅꯤꯇꯤꯗ, ꯃꯗꯨꯁꯨ ꯏꯟꯗꯤꯌꯟ ꯌꯨꯅꯤꯌꯟꯒꯤ ꯃꯅꯨꯡꯗ ꯂꯥꯟꯗꯥꯔꯛꯂꯤꯕ ꯑꯁꯤꯗꯗꯤ ꯄ꯭ꯔꯥꯏꯝ ꯃꯤꯅꯤꯁꯇꯔꯅ ꯋꯥꯐꯝ ꯑꯃꯠꯇ ꯐꯣꯡꯗꯣꯛꯇ꯭ꯔꯤ꯫ ꯂꯣꯛ ꯁꯚꯥ ꯑꯃꯗꯤ ꯔꯥꯖ꯭ꯌ ꯁꯚꯥꯒꯤ ꯍꯧꯖꯤꯛ ꯆꯠꯊꯔꯤꯕ ꯅꯣꯡꯖꯨ ꯃꯤꯐꯝ ꯑꯁꯤ ꯐꯥꯎꯕ ꯌꯧꯗ꯭ꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯣꯛ ꯁꯚꯥꯒꯤ ꯂꯤꯗꯔꯅꯤ, ꯂꯨꯆꯤꯡꯕꯅꯤ꯫ ꯖꯨꯂꯥꯏ 20ꯗꯒꯤ ꯍꯧꯈꯤꯕ ꯅꯣꯡꯖꯨ ꯃꯤꯐꯝ ꯑꯁꯤꯗ ꯂꯣꯛ ꯁꯚꯥꯒꯤ ꯂꯨꯆꯤꯡꯕ ꯄ꯭ꯔꯥꯏꯝ ꯃꯤꯅꯤꯁꯇꯔꯅ ꯀꯔꯝꯕ ꯅꯨꯃꯤꯠꯇ ꯍꯥꯎꯁꯇ ꯐꯝꯈ꯭ꯔꯕꯒꯦ ꯍꯥꯏꯕꯗꯨ ꯄꯨꯝꯅꯃꯛꯅ ꯈꯪꯅꯔꯤꯕꯅꯤ꯫ ꯍꯧꯖꯤꯛꯇꯤ ꯑꯣꯄꯣꯖꯤꯁꯟ ꯃꯦꯝꯕꯔꯁꯤꯡꯅ ꯅꯣ ꯀꯟꯐꯤꯗꯦꯟꯁ ꯃꯣꯁꯟ ꯊꯥꯖꯗ꯭ꯔꯦ ꯍꯥꯏꯕꯒꯤ ꯃꯣꯁꯟ ꯑꯃ ꯄꯨꯊꯣꯛꯇꯨꯅ ꯂꯥꯛꯂꯤꯕ ꯂꯩꯕꯥꯛꯄꯣꯛꯄ ꯅꯨꯃꯤꯠꯇꯒꯤ ꯈꯟꯅꯕ ꯍꯧꯒꯗꯧꯔꯤ꯫ ꯅꯨꯃꯤꯠ ꯅꯤꯅꯤ ꯈꯟꯅꯔꯕ ꯃꯇꯨꯡ ꯁꯒꯣꯜꯁꯦꯟ ꯅꯨꯃꯤꯠꯇ ꯄ꯭ꯔꯥꯏꯝ ꯃꯤꯅꯤꯁꯇꯔꯅ ꯄꯥꯎꯈꯨꯝ ꯄꯤꯒꯗꯧꯔꯤ꯫ ꯃꯍꯥꯛꯀꯤ ꯄꯥꯎꯈꯨꯝ ꯑꯗꯨꯅ ꯃꯅꯤꯄꯨꯔꯒꯤ ꯇꯨꯡꯒꯤ ꯃꯔꯥꯏꯕꯛ ꯂꯦꯞꯀꯗꯧꯔꯤꯕꯅꯤ꯫ ꯃꯣꯁꯟ ꯑꯗꯨ ꯃꯥꯏ ꯄꯥꯛꯄ ꯄꯥꯛꯇꯕꯅ ꯑꯇꯣꯞꯄꯅꯤ꯫ ꯃꯅꯤꯄꯨꯔꯒꯤ ꯂꯥꯟ ꯑꯁꯤꯒꯤ ꯃꯇꯥꯡꯗ ꯗꯕꯜ ꯏꯟꯖꯤꯟ ꯂꯩꯉꯥꯛꯀꯤ ꯀꯔꯤ ꯐꯤꯔꯦꯞ ꯂꯧꯔꯤꯕꯒꯦ, ꯂꯧꯔꯛꯀꯗꯧꯔꯤ, ꯃꯅꯤꯄꯨꯔ ꯊꯨꯒꯥꯏꯒꯗꯧꯔꯤꯕ꯭ꯔꯥ, ꯃꯩꯇꯩ ꯖꯥꯇꯤ ꯃꯨꯊꯠꯀꯗꯧꯔꯤꯕ꯭ꯔꯥ ꯍꯥꯏꯕꯗꯨꯃꯗꯤ ꯂꯥꯟ ꯑꯁꯤ ꯅꯨꯃꯤꯠ 100ꯅꯤ ꯁꯨꯔꯛꯄ ꯅꯨꯃꯤꯠꯇ ꯄ꯭ꯔꯥꯏꯝ ꯃꯤꯅꯤꯁꯇꯔꯅ ꯐꯣꯡꯗꯣꯛꯀꯗꯕ, ꯍꯥꯏꯔꯛꯀꯗꯕ ꯋꯥꯐꯝꯗꯒꯤ ꯁꯣꯏꯗꯅ ꯈꯪꯂꯒꯗꯕ ꯃꯥꯜꯂꯤ꯫ ꯐꯥꯏꯗꯨ ꯇꯨꯃꯤꯟꯅꯕꯁꯨ ꯇꯝꯕ ꯉꯝꯗ꯭ꯔꯤ꯫ ꯍꯥꯏꯗꯤ ꯍꯥꯏꯅꯤꯡꯗꯦ꯫ ꯈꯪꯗ꯭ꯔꯦꯗ, ꯗꯕꯜ ꯏꯟꯖꯤꯟ ꯂꯩꯉꯥꯛꯅ ꯃꯅꯤꯄꯨꯔ ꯁ꯭ꯇꯦꯠꯇ ꯃꯔꯨ ꯑꯣꯏꯅ ꯃꯩꯇꯩ ꯀꯝꯃꯨꯅꯤꯇꯤꯗ ꯑꯃꯗꯤ ꯀꯨꯀꯤ-ꯖꯧ ꯅꯠꯇꯕ ꯀꯝꯃꯨꯅꯤꯇꯤꯗ ꯌꯦꯡꯂꯤꯕ ꯃꯤꯠꯌꯦꯡ ꯑꯁꯤ ꯍꯛꯇꯤ ꯍꯛꯃꯜꯂꯕ ꯖꯥꯠꯅꯤ꯫ ꯁ꯭ꯇꯦꯠ ꯂꯩꯉꯥꯛ ꯑꯁꯤꯁꯨ ꯍꯪꯂꯥꯏ ꯍꯥꯏꯗꯨ ꯇꯥꯔꯦ꯫ ꯃꯤꯅ ꯇꯧ ꯍꯥꯏꯕꯗ ꯇꯧꯕ ꯍꯪꯂꯥꯏ ꯁꯥꯟꯅꯕꯒꯨꯝꯅ ꯁꯥꯟꯅꯔꯦ꯫ ꯍꯪꯂꯥꯏꯗꯤ ꯃꯄꯨꯅ ꯁꯥꯟꯅꯅꯤꯡꯕ ꯃꯑꯣꯡꯗ ꯁꯥꯟꯅꯕ ꯌꯥꯏ꯫ ꯑꯁꯤꯒꯨꯝꯕ ꯊꯧꯑꯣꯡ ꯑꯁꯤꯃꯛ ꯗꯦꯃꯣꯀ꯭ꯔꯦꯁꯤ ꯆꯠꯂꯤꯕ ꯂꯩꯕꯥꯛ ꯑꯁꯤꯒꯤ ꯁ꯭ꯇꯦꯠ ꯑꯃ ꯑꯣꯏꯔꯤꯕ ꯃꯅꯤꯄꯨꯔ ꯃꯤꯌꯥꯝꯒꯤ ꯗꯦꯃꯣꯀ꯭ꯔꯦꯇꯤꯛ ꯔꯥꯏꯠ ꯃꯠꯄꯅꯤ ꯍꯥꯏꯔꯣꯏꯗꯕꯒꯤ ꯃꯔꯝ ꯂꯩꯇꯦ꯫ ꯃꯤꯌꯥꯝꯒꯤ ꯃꯤꯍꯨꯠꯅ ꯁꯦꯝꯕ ꯁ꯭ꯇꯦꯠ ꯂꯩꯉꯥꯛꯄꯨ ꯃꯈꯣꯡ ꯃꯈꯨꯠ ꯄꯨꯟꯁꯤꯟꯗꯨꯅ ꯊꯝꯂꯒ ꯃꯤꯠ ꯑꯃꯁꯨꯡ ꯅꯥꯀꯣꯡꯅ ꯐꯟꯗꯣꯛꯇꯨꯅ ꯊꯝꯕ ꯑꯁꯤꯕꯨ ꯍꯧꯅꯕ꯭ꯔꯅꯦ? ꯑꯁꯤꯕꯨ ꯆꯥꯎꯈꯠꯄꯒꯤ ꯈꯨꯗꯝꯂꯅꯦ? ꯀ꯭ꯔꯣꯁ ꯕꯣꯔꯗꯔ ꯇꯦꯔꯣꯔꯤꯖꯝ ꯑꯃꯁꯨꯡ ꯇꯦꯔꯣꯔꯤꯁꯁꯤꯡꯒꯤ ꯃꯥꯌꯣꯛꯇ ꯂꯦꯞꯂꯤꯕ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯀꯨꯀꯤ ꯅꯥꯔꯀꯣ ꯇꯦꯔꯣꯔꯤꯁꯁꯤꯡꯅ ꯃꯩꯇꯩ ꯀꯝꯃꯨꯅꯤꯇꯤꯗ ꯐꯣꯡꯅ ꯂꯥꯟꯗꯥꯔꯛꯂꯕ ꯁꯦꯟꯇ꯭ꯔꯦꯜ ꯐꯣꯔꯁꯅ ꯇꯦꯔꯣꯔꯤꯁꯁꯤꯡꯕꯨ ꯉꯥꯛ ꯁꯦꯜꯂꯦ ꯍꯥꯏꯅ ꯏꯐꯣꯡ ꯐꯣꯡꯅꯔꯕ ꯐꯥꯎꯕꯗ ꯇꯨꯃꯤꯟꯅ ꯂꯩꯊꯣꯛꯄ ꯑꯁꯤꯗꯤ ꯍꯛꯃꯟꯈ꯭ꯔꯦꯗ꯫ ꯁꯤꯕꯨ ꯀꯌꯥꯝ ꯀꯨꯏꯅ ꯈꯥꯡꯗꯨꯅ ꯂꯩꯕ ꯉꯝꯒꯗꯧꯔꯤꯕꯅꯣ? ꯅꯣꯡꯃꯩ ꯄꯤꯔꯣ, ꯈꯨꯠꯂꯥꯏ ꯄꯤꯔꯣ, ꯑꯩꯈꯣꯏ ꯊꯦꯡꯅꯖꯔꯒꯦ, ꯅꯈꯣꯏ ꯌꯥꯎꯕꯤꯔꯅꯨ꯫ ꯚꯥꯕꯣꯛ ꯑꯣꯏꯒꯗꯕ ꯂꯩꯔꯕꯗꯤ ꯁꯦꯟꯇ꯭ꯔꯦꯜ ꯐꯣꯔꯁ ꯄꯨꯝꯅꯃꯛ ꯂꯥꯎꯊꯣꯛꯄꯤꯈ꯭ꯔꯣ꯫ ꯄꯨꯔꯛꯄ ꯇꯥꯕꯅꯤ꯫ ꯃꯁꯤꯗꯁꯨ ꯁꯥꯎꯅꯤꯡꯉꯥꯏ ꯋꯥꯔꯧꯅꯤꯡꯉꯥꯏ ꯀꯔꯤ ꯂꯩꯔꯤꯕꯒꯦ? ꯅꯨꯃꯤꯠ 100ꯅꯤ ꯁꯨꯔꯒꯗꯕ ꯁꯨꯞꯅꯇꯒꯤ ꯅꯨꯃꯤꯠ 4ꯅꯤꯗ ꯉꯥꯏꯔꯕ ꯀꯥꯞꯊꯠꯅꯕ, ꯍꯥꯠꯅꯕ, ꯃꯩ ꯊꯥꯗꯣꯛꯅꯕ ꯂꯥꯟ ꯑꯁꯤꯒꯤ ꯃꯇꯥꯡꯗ ꯀꯨꯀꯤ-ꯖꯧ ꯐꯨꯔꯨꯞꯀꯤ ꯅꯥꯔꯀꯣ ꯇꯦꯔꯣꯔꯤꯁꯁꯤꯡ ꯁꯧꯒꯠꯄ CSO ꯑꯃꯗꯤ ꯂꯨꯆꯤꯡꯕꯁꯤꯡꯅ ꯉꯁꯤ ꯐꯥꯎꯕꯗ ꯗꯤꯃꯥꯟ ꯇꯧꯔꯤꯕ, ꯍꯥꯏꯔꯤꯕ, ꯂꯥꯎꯔꯤꯕ, ꯉꯥꯡꯂꯤꯕ ꯋꯥꯖꯥꯎ ꯀꯌꯥ ꯑꯁꯤ ꯀꯝꯃꯨꯅꯤꯇꯤ ꯑꯃꯈꯛꯀꯤ ꯃꯥꯌꯣꯛꯇ ꯉꯥꯛꯇꯅꯤ꯫ ꯁꯦꯝꯖꯤꯟ ꯁꯥꯖꯤꯟꯕꯅꯁꯨ ꯑꯌꯥꯝꯕꯅꯤ꯫ ꯄꯨꯝꯅꯃꯛ ꯑꯗꯨ ꯗꯕꯜ ꯏꯟꯖꯤꯟ ꯂꯩꯉꯥꯛꯅ ꯀꯔꯤꯒꯤ ꯈꯪꯂꯣꯏ? ꯅꯤꯡꯊꯧ ꯃꯅꯥ ꯐꯛꯂꯥꯡꯗ ꯊꯦꯠꯂꯦ ꯍꯥꯏꯅꯔꯤꯕꯅꯤ꯫ ꯑꯆꯨꯝꯕꯅ ꯀꯔꯤꯅꯣ, ꯑꯔꯥꯟꯕꯅ ꯀꯔꯤꯅꯣ ꯈꯪꯂꯕ ꯐꯥꯎꯕ ꯇꯨꯃꯤꯟꯅ ꯂꯩꯁꯤꯜꯂꯤꯕꯁꯤꯅꯗꯤ ꯀꯨꯀꯤ ꯅꯥꯔꯀꯣ ꯇꯦꯔꯣꯔꯤꯖꯝꯒꯤ ꯊꯕꯛꯇ ꯊꯧꯁꯤꯜꯗ ꯅꯥꯀꯣꯏꯅꯅ ꯁꯧꯒꯠꯂꯦ ꯍꯥꯏꯕ ꯇꯥꯛꯄꯅꯤ꯫ ꯍꯥꯏꯅꯔꯛꯂꯤꯕꯁꯤ ꯁꯣꯏꯗꯅ ꯆꯨꯝꯂꯒꯅꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇꯨꯔꯕꯨꯡ ꯕꯪꯂꯥꯒꯤ ꯁ꯭ꯇꯦꯠ ꯁꯦꯔꯤꯀꯜꯆꯔ ꯐꯥꯔꯝ ꯑꯃꯁꯨꯡ ꯊꯪꯅꯕ ꯃꯐꯝꯗ ꯂꯥꯟ ꯑꯁꯤꯗ ꯁꯤꯈꯤꯕ ꯀꯨꯀꯤ ꯃꯤꯂꯤꯇꯦꯟꯠꯁꯤꯡꯒꯤ ꯍꯛꯆꯥꯡ ꯄꯨꯟꯅ ꯐꯨꯝꯒꯅꯤ ꯍꯥꯏꯅ ꯍꯧꯈꯤꯕ ꯁꯒꯣꯜꯁꯦꯟ ꯅꯨꯃꯤꯠꯇ ꯊꯧꯔꯥꯡ ꯇꯧꯔꯝꯕ ꯑꯆꯧꯕ ꯂꯥꯟꯐꯝ ꯑꯃ ꯑꯣꯏꯔꯒꯅꯤ꯫ ꯃꯤꯄꯥꯏꯅꯔꯝꯕ ꯑꯗꯨ ꯍꯣꯝ ꯃꯤꯅꯤꯁꯇ꯭ꯔꯤꯅ ꯑꯊꯤꯡꯕ ꯄꯤꯔꯛꯄ ꯅꯨꯃꯤꯠ 5ꯅꯤꯗꯪ ꯊꯦꯡꯊꯈꯣ ꯍꯥꯏꯔꯛꯄꯗ ꯋꯥ ꯌꯥꯝꯅꯗꯅ ꯌꯥꯈꯤ꯫ ꯇꯧꯕꯒꯤꯕꯨꯗꯤ ꯃꯅꯤꯄꯨꯔ ꯍꯥꯏ ꯀꯣꯔꯠꯅꯁꯨ ꯑꯦꯔꯤꯌꯥ ꯑꯗꯨ ꯁ꯭ꯇꯦꯇꯁ ꯀꯣ ꯍꯥꯏꯕꯗꯤ ꯍꯥꯟꯅꯒꯤ ꯐꯤꯕꯝꯗ ꯀꯥꯏꯗꯅ ꯑꯍꯣꯡꯕ ꯑꯃꯠꯇ ꯂꯩꯍꯟꯗꯅ ꯊꯝꯅꯕ ꯌꯥꯊꯪ ꯄꯤꯈꯤꯕꯁꯨ ꯂꯩꯈꯤ꯫ ꯑꯃꯕꯨ ꯑꯣꯏꯔꯕꯁꯨ, ꯑꯃꯕꯨ ꯑꯣꯏꯔꯕꯁꯨ, ꯌꯨꯅꯤꯌꯟ ꯍꯣꯝ ꯃꯤꯅꯤꯁꯇ꯭ꯔꯤꯅ ꯈꯨꯠ ꯊꯤꯡꯖꯤꯜꯂꯛꯄꯗꯒꯤ ꯄꯨꯟꯅ ꯂꯩꯔꯣꯜ ꯆꯟꯒꯅꯤ ꯇꯧꯔꯝꯕꯗꯨ ꯌꯩꯊꯣꯛꯈꯤꯕꯅꯤꯅ, ꯅꯨꯃꯤꯠ 96ꯅꯤ ꯁꯨꯔꯕ ꯃꯤꯑꯣꯏ 200ꯔꯣꯝ ꯁꯤꯈ꯭ꯔꯕ, ꯌꯨꯝ 5000 ꯍꯦꯟꯅ ꯃꯩ ꯊꯥꯗꯣꯛꯈ꯭ꯔꯕ, ꯃꯤꯑꯣꯏ 60,000ꯔꯣꯝ ꯃꯌꯨꯝ ꯃꯀꯩ ꯃꯔꯜ ꯃꯇꯨꯝ ꯃꯥꯡ ꯇꯥꯛꯇꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯅꯔꯤꯕ ꯂꯥꯟ ꯑꯁꯤ ꯂꯦꯞꯂꯣ ꯅꯠꯇ꯭ꯔꯒꯅ ꯂꯦꯞꯈꯣ ꯍꯥꯏꯅ ꯍꯣꯝ ꯃꯤꯅꯤꯁꯇ꯭ꯔꯤꯅ ꯍꯥꯏꯕꯗꯗꯤ ꯁꯣꯏꯗꯅ ꯂꯦꯞꯀꯗꯕ ꯃꯥꯜꯂꯤ꯫ ꯑꯗꯨꯕꯨ ꯉꯁꯤ ꯐꯥꯎꯕꯗꯤ ꯍꯥꯏꯕ ꯇꯥꯗ꯭ꯔꯤ꯫ ꯌꯨꯅꯤꯌꯟ ꯍꯣꯝ ꯃꯤꯅꯤꯁꯇꯔ ꯅꯠꯇ꯭ꯔꯒꯅ ꯃꯤꯅꯤꯁꯇ꯭ꯔꯤꯅ ꯍꯥꯏꯕꯗ ꯀꯨꯀꯤ ꯃꯤꯂꯤꯇꯦꯟꯠ ꯁꯧꯒꯠꯂꯤꯕꯁꯤꯡꯅ ꯌꯥꯔꯤꯕꯁꯤꯅꯗꯤ ꯐꯨꯔꯨꯞ ꯀꯥꯡꯂꯨꯞ ꯑꯃꯒꯤ ꯃꯥꯌꯣꯛꯇ ꯆꯠꯊꯔꯤꯕ ꯂꯥꯟ ꯑꯁꯤꯗ ꯗꯕꯜ ꯏꯟꯖꯤꯟ ꯂꯩꯉꯥꯛꯅ ꯀꯨꯀꯤ ꯃꯤꯂꯤꯇꯦꯟꯠꯁꯤꯡ ꯁꯧꯒꯠꯂꯤ, ꯃꯈꯣꯏꯕꯨ ꯉꯥꯛ ꯁꯦꯟꯕꯤ ꯍꯥꯏꯕꯗꯨ ꯃꯌꯦꯛ ꯁꯦꯡꯂꯦ꯫ MLA 31 ꯑꯃꯗꯤ ꯃꯤꯌꯥꯝꯅ ꯃꯅꯤꯄꯨꯔꯗꯒꯤ ꯑꯁꯥꯝ ꯔꯥꯏꯐꯜꯁ ꯂꯥꯎꯊꯣꯛꯄꯤꯈ꯭ꯔꯣ ꯍꯥꯏꯅ ꯇꯛꯁꯤꯜꯂꯤꯉꯩꯗ ꯀꯨꯀꯤ ꯅꯨꯄꯤꯁꯤꯡꯅ ꯀꯥꯡꯄꯣꯛꯄꯤꯗꯒꯤ ꯑꯁꯥꯝ ꯔꯥꯏꯐꯜꯁ ꯆꯠꯈꯤꯗꯅꯕ ꯑꯣꯐꯤꯁꯤꯌꯦꯜꯁꯤꯡꯗ ꯃꯈꯣꯡ ꯀꯣꯟꯗꯨꯅ ꯍꯥꯏꯖꯈꯤ ꯅꯠꯇ꯭ꯔꯒꯅ ꯍꯥꯏꯖꯈ꯭ꯔꯦ ꯇꯥꯕꯗ ꯃꯈꯣꯏꯒꯤ ꯑꯔꯣꯟ ꯑꯊꯨꯕꯗꯨ ꯑꯃꯨꯛꯀꯁꯨ ꯃꯌꯦꯛ ꯁꯦꯡꯂꯛꯄꯒꯨꯝꯅ ꯇꯧꯔꯦ꯫ Cross border ꯇꯦꯔꯣꯔꯤꯁꯁꯤꯡ ꯁꯧꯒꯠꯄ ꯂꯩꯕꯥꯛꯁꯤꯡꯗꯅ ꯃꯀꯟꯇꯤ ꯊꯣꯛꯅ ꯆꯩꯕ, ꯑꯗꯨꯒ ꯃꯁꯥꯒꯤ ꯂꯩꯕꯥꯛꯇ ꯇꯧꯕꯅ ꯎꯁꯤꯟꯅꯗꯕ ꯑꯁꯤꯕꯨ ꯍꯧꯅꯕ꯭ꯔꯥ? ꯃꯁꯤꯒꯨꯝꯕꯁꯤꯗꯤ ꯍꯨꯔꯥꯟꯕꯒꯤ ꯁꯥꯖꯠꯅꯤ ꯍꯥꯏꯔꯣꯏꯗꯕꯒꯤ ꯃꯔꯝ ꯑꯃꯃꯨꯛ ꯂꯩꯈꯤꯒꯗ꯭ꯔꯅꯦ? ꯀꯨꯀꯤ-ꯖꯧ ꯐꯨꯔꯨꯞꯀꯤ ꯑꯦꯄꯦꯛꯁ ꯕꯣꯗꯤ ꯑꯣꯏꯔꯤꯕ ꯀꯨꯀꯤ ꯏꯟꯄꯤꯒꯤ ꯄ꯭ꯔꯁꯤꯗꯦꯟꯠ ꯑꯃꯁꯨꯡ ꯖꯦꯅꯔꯦꯜ ꯁꯦꯀ꯭ꯔꯦꯇꯔꯤꯅ ꯍꯧꯈꯤꯕ ꯖꯨꯂꯥꯏ 6ꯇ ꯄꯨꯟꯅ ꯊꯣꯛꯈꯤꯕ ꯆꯦꯔꯣꯜ ꯑꯃꯗ ꯍꯥꯏꯈꯤ, ꯇꯣꯉꯥꯟꯕ ꯂꯩꯉꯥꯛ ꯐꯪꯗ꯭ꯔꯤꯕ ꯐꯥꯎꯕ ꯏꯁꯥꯅ ꯂꯩꯉꯥꯛꯆꯔꯒꯅꯤ꯫ ꯑꯇꯣꯞꯄ ꯂꯝꯗ ꯂꯩꯔꯤꯕ ꯀꯨꯀꯤꯁꯤꯡ ꯑꯊꯨꯕꯗ ꯍꯜꯂꯛꯂꯣ꯫ ꯀꯨꯀꯤ ꯅꯨꯄꯥ ꯈꯨꯗꯤꯡꯃꯛ ꯈꯨꯠꯁꯨ ꯈꯨꯠꯂꯥꯏ ꯄꯥꯏꯗꯨꯅ ꯊꯧꯔꯥꯡ ꯇꯧꯕꯤꯌꯨ꯫ ꯏꯄꯥ ꯏꯄꯨꯅ ꯊꯝꯕꯤꯔꯝꯕ ꯂꯝ ꯀꯟꯅꯅꯕꯒꯤꯗꯃꯛ ꯁꯤꯗ꯭ꯔꯤꯕ ꯐꯥꯎꯕ ꯊꯦꯡꯅꯒꯅꯤ꯫ ꯃꯩꯇꯩꯁꯤꯡ ꯑꯩꯈꯣꯏꯒꯤ ꯌꯦꯛꯅꯕꯅꯤ ꯑꯃꯁꯨꯡ ꯆꯤꯐꯁꯤꯡ ꯈꯨꯜ ꯊꯥꯗꯣꯛꯄ ꯌꯥꯔꯣꯏ ꯍꯥꯏꯕ ꯏꯟꯗ꯭ꯔꯕꯗꯤ ꯆꯩꯔꯥꯛ ꯐꯪꯒꯅꯤ꯫ ꯀꯌꯥꯗ ꯀꯟꯈ꯭ꯔꯕ ꯃꯌꯦꯛ ꯁꯦꯡꯈ꯭ꯔꯕ ꯋꯥꯐꯝꯅꯣ? ꯑꯁꯤꯒꯨꯝꯕ ꯋꯥꯍꯩ ꯋꯥꯇꯥ ꯑꯃꯠꯇ ꯃꯩꯇꯩ ꯐꯨꯔꯨꯞ ꯑꯃꯗꯤ ꯑꯇꯩ ꯀꯝꯃꯨꯅꯤꯇꯤꯅ ꯍꯥꯏꯈꯤꯕ ꯂꯥꯎꯈꯤꯕ ꯇꯥꯗ꯭ꯔꯤ꯫ ꯑꯁꯤ ꯐꯥꯎꯕꯗ ꯂꯩꯉꯥꯛꯅ ꯀꯔꯤꯁꯨ ꯇꯧꯕ ꯉꯝꯗꯦ, ꯇꯥꯁꯤꯟꯅꯗꯦ, ꯈꯪꯁꯤꯟꯅꯗꯦ, ꯁꯤꯕꯨ ꯍꯛꯃꯟꯗ꯭ꯔꯅꯦ? ꯃꯃꯥꯡ ꯆꯍꯤ ꯏꯪ 2022ꯒꯤ ꯑꯣꯒꯁ ꯊꯥ ꯍꯧꯔꯛꯄ ꯑꯗꯨꯋꯥꯏꯗꯗꯤ ADC bill state ꯑꯦꯁꯦꯝꯕ꯭ꯂꯤꯗ ꯄꯨꯊꯣꯛꯇꯕꯒꯤ ꯃꯥꯌꯣꯛꯇ All Tribal Student Unions Manipur ꯑꯁꯨꯝꯅ ꯈꯣꯡꯖꯪ ꯀꯌꯥ ꯆꯪꯈꯤꯕꯅꯤ꯫ ꯍꯧꯖꯤꯛ ꯂꯩꯔꯤꯕ 12ꯁꯨꯕ ꯁ꯭ꯇꯦꯠ ꯑꯦꯁꯦꯝꯕ꯭ꯂꯤꯒꯤ ꯑꯅꯤꯁꯨꯕ ꯁꯦꯁꯟꯁꯨ ꯑꯣꯒꯁ 5ꯗ ꯂꯣꯏꯁꯤꯟꯈꯤꯕꯅꯤ꯫ ꯁꯦꯁꯟ ꯑꯗꯨꯗ ꯃꯅꯤꯄꯨꯔ ꯄꯣꯄꯨꯂꯦꯁꯟ ꯀꯃꯤꯁꯟ ꯂꯤꯡꯅꯕ, National Register of Citizenship, NRC, ꯆꯠꯅꯍꯟꯅꯕ ꯋꯥꯔꯦꯞꯁꯨ ꯂꯧꯈꯤꯕꯅꯤ꯫ ꯁ꯭ꯇꯦꯠ ꯑꯦꯁꯦꯝꯕ꯭ꯂꯤꯗ ADC bill ꯄꯨꯊꯣꯛꯇꯕꯒꯤ ꯃꯥꯌꯣꯛꯇ ꯑꯣꯒꯁ 3ꯗꯒꯤ ꯆꯤꯡꯂꯝꯗ ꯇꯣꯇꯦꯜ ꯁꯠꯗꯥꯎꯟ ꯇꯧꯈꯤ꯫ ꯑꯗꯨꯒ ꯑꯣꯒꯁ 4 ꯑꯦꯁꯦꯝꯕ꯭ꯂꯤ ꯁꯦꯁꯟ ꯂꯣꯏꯕ ꯅꯨꯃꯤꯠꯀꯤ ꯑꯌꯨꯛ ꯄꯨꯡ 6ꯇꯒꯤ ꯃꯇꯝ ꯀꯛꯇꯅ ꯏꯀꯣꯅꯣꯃꯤꯛ ꯕ꯭ꯂꯣꯀꯦꯠ ꯍꯧꯈꯤ꯫ ꯗꯤꯁꯇ꯭ꯔꯤꯛ ꯇ꯭ꯔꯥꯟꯁꯄꯣꯔꯠ ꯑꯣꯐꯤꯁ ꯆꯨꯔꯆꯥꯟꯄꯨꯔ ꯃꯩ ꯊꯥꯈꯤ꯫ ꯎꯈ꯭ꯔꯨꯜꯗ ꯄꯨꯂꯤꯁ ꯒꯥꯔꯤ ꯑꯃꯁꯨ ꯃꯩ ꯊꯥꯈꯤ꯫ ꯃꯊꯪꯒꯤ ꯅꯨꯃꯤꯠꯇ ꯆꯨꯔꯆꯥꯟꯄꯨꯔ ꯃꯌꯥꯗ ꯒꯥꯔꯤ ꯑꯅꯤ ꯃꯩ ꯊꯥꯈꯤ꯫ ꯑꯁꯣꯝꯒꯤ ꯐꯥꯖꯤꯟꯈꯤꯕ ꯃꯤꯑꯣꯏ ꯃꯉꯥ ꯖꯦꯜ ꯊꯥꯖꯤꯟꯈꯤ꯫ ꯏꯝꯐꯥꯜꯗꯒꯤ ꯆꯤꯡꯃꯩꯔꯣꯡꯗ ꯄꯨꯂꯤꯁꯀ ꯃꯨꯛꯅꯕꯗ ꯃꯍꯩꯔꯣꯏ ꯈꯔ ꯁꯣꯛꯈꯤ꯫ ꯃꯈꯥ ꯇꯥꯅ ꯑꯁꯨꯝ KSO ꯑꯃꯁꯨꯡ ꯑꯟꯁꯝꯒꯤ ꯂꯨꯆꯤꯡꯕꯁꯤꯡ ꯌꯥꯎꯅ ꯂꯩꯉꯥꯛꯀꯤ ꯃꯤꯍꯨꯠꯁꯤꯡꯒ ꯋꯥꯔꯤ ꯁꯥꯟꯅꯗꯨꯅ ꯐꯥꯈꯤꯕ ꯃꯍꯩꯔꯣꯏꯁꯤꯡ ꯊꯥꯗꯣꯛꯄ, ꯏꯀꯣꯅꯣꯃꯤꯛ ꯕ꯭ꯂꯣꯀꯦꯠ ꯍꯟꯗꯣꯛꯄ ꯌꯥꯅꯈꯤꯕꯅꯤ꯫ ꯑꯗꯨꯕꯨ ꯌꯥꯅꯈꯤꯕꯒꯤ MOU ꯑꯗꯨꯗ ꯈꯨꯌꯦꯛ ꯄꯤꯔꯨꯕ ꯑꯁꯣꯝꯒꯤ ꯚꯥꯏꯁ ꯄ꯭ꯔꯁꯤꯗꯦꯟꯠꯗꯤ ꯂꯨꯞ ꯑꯁꯤꯗꯒꯤ ꯁꯁꯄꯦꯟ ꯇꯧꯈꯤ꯫ ꯏꯀꯣꯅꯣꯃꯤꯛ ꯕ꯭ꯂꯣꯀꯦꯠ ꯃꯈꯥ ꯆꯠꯊꯈꯤꯒꯅꯤ ꯍꯥꯏꯅ ꯂꯦꯞꯅꯈꯤ꯫ ꯑꯗꯨꯝ ꯑꯣꯏꯅꯃꯛ, ꯑꯣꯒꯁ 10ꯗꯗꯤ ꯑꯣꯐꯤꯁꯤꯌꯦꯜ ꯑꯣꯏꯅ ꯕ꯭ꯂꯣꯀꯦꯠ ꯍꯟꯗꯣꯛꯂꯦ ꯂꯥꯎꯊꯣꯛꯈꯤꯕꯅꯤ꯫ ꯑꯁꯨꯝꯅ ꯃꯩ ꯆꯨꯕꯁꯤ ꯇꯦꯛ ꯇꯦꯛ ꯑꯗꯨꯝ ꯍꯧꯔꯛꯄꯗꯨꯅ ꯍꯟꯗꯛꯇ ꯃꯩꯖꯥꯎ ꯑꯣꯏꯔꯛꯈꯤꯕꯅꯤ ꯍꯥꯏꯕ ꯇꯥꯏ꯫ ꯂꯩꯉꯥꯛꯅ ꯃꯇꯝ ꯆꯥꯅ ꯆꯦꯛꯁꯤꯟ ꯊꯧꯔꯥꯡ ꯂꯧꯈꯠꯂꯝꯂꯕꯗꯤ ꯂꯥꯟ ꯑꯁꯤ ꯊꯣꯛꯂꯝꯗꯕ ꯌꯥꯏ ꯍꯥꯏꯕꯁꯤꯃꯗꯤ ꯃꯤꯌꯥꯝꯒꯤ ꯄꯨꯛꯅꯤꯡꯒꯤ ꯋꯥꯅꯤ꯫ ꯊꯧꯅꯥ ꯐꯅ ꯋꯥꯔ ꯑꯣꯟ ꯗ꯭ꯔꯒ ꯆꯠꯊꯈꯤ꯫ ꯃꯤꯌꯥꯝꯅ ꯁꯧꯒꯠꯄꯤꯔꯦ, ꯁꯣꯏꯗꯅ ꯃꯥꯏ ꯄꯥꯛꯀꯅꯤ ꯍꯥꯏꯅꯁꯨ ꯄꯨꯡꯖꯥꯎ ꯊꯤꯟꯈꯤ꯫ ꯀꯨꯝꯖꯥ ꯏꯪ 2021ꯗ ꯇꯣꯉꯥꯟ ꯇꯣꯉꯥꯟꯕ ꯆꯤꯡꯒꯤ ꯗꯤꯁꯇ꯭ꯔꯤꯛꯁꯤꯡꯒꯤ NGO 143ꯒꯤ ꯑꯦꯄꯦꯛꯁ ꯕꯣꯗꯤꯅ ꯋꯥꯔ ꯑꯣꯟ ꯗ꯭ꯔꯒꯇ ꯃꯄꯨꯡ ꯐꯥꯅ ꯁꯧꯒꯠꯄꯒ ꯂꯣꯏꯅꯅ ꯃꯈꯣꯏ ꯃꯈꯣꯏꯒꯤ ꯑꯦꯔꯤꯌꯥꯗ ꯄꯣꯄꯤ ꯄꯥꯝꯕꯤ ꯃꯥꯡꯍꯟꯕ ꯑꯃꯗꯤ ꯌꯥꯟꯊꯠꯄꯗ ꯐ꯭ꯔꯟꯠꯂꯥꯏꯟ ꯋꯥꯔꯀꯔ ꯑꯣꯏꯅ ꯊꯕꯛ ꯇꯧꯒꯅꯤ ꯍꯥꯏꯅ ꯆꯤꯐ ꯃꯤꯅꯤꯁꯇꯔꯒꯤ ꯃꯥꯡꯗ ꯋꯥꯁꯛꯈꯤ꯫ ꯃꯍꯥꯛꯀꯤ ꯂꯤꯗꯔꯁꯤꯞꯇ ꯆꯞ ꯆꯥꯅ ꯊꯥꯖꯔꯤ ꯍꯥꯏꯅ ꯎꯠꯈꯤ꯫ ꯃꯈꯥ ꯇꯥꯔꯛꯄꯗ ꯁꯦꯜꯒꯤ ꯔꯤꯋꯥꯔꯗ ꯀꯌꯥꯁꯨ ꯄꯤꯈꯤ꯫ ꯑꯁꯤꯒꯨꯝꯕꯁꯤ ꯃꯃꯥꯡꯗ ꯑꯃꯨꯛꯇ ꯊꯣꯛꯈꯤꯗ꯭ꯔꯤ ꯀꯥ ꯍꯥꯏꯈꯤꯕꯅꯤ꯫ ꯑꯗꯨꯕꯨ ꯀꯝꯗꯧꯔꯦ? ꯆꯍꯤ 2ꯔꯣꯝꯒꯤ ꯃꯇꯨꯡ ꯑꯁꯤꯗꯗꯤ ꯁꯂꯥꯛ ꯁꯥꯔꯦ꯫ NGO 143ꯒꯤ ꯃꯅꯨꯡꯗ ꯑꯌꯥꯝꯕꯗꯤ ꯃꯥꯡꯈ꯭ꯔꯦ꯫ ꯈꯔ ꯑꯃꯅ ꯃꯆꯤꯟ ꯐꯥꯎꯕ ꯀꯥꯡꯊꯣꯛꯄ ꯉꯝꯈꯤꯗ꯭ꯔꯦ꯫ ꯃꯩꯇꯩ ꯀꯨꯀꯤ ꯅꯥꯔꯀꯣ ꯇꯦꯔꯣꯔꯤꯁꯠꯁꯤꯡꯒꯤ ꯂꯥꯟ ꯑꯁꯤꯅ ꯋꯥꯔ ꯑꯣꯟ ꯗ꯭ꯔꯒ ꯍꯥꯏꯗꯨ ꯄꯨꯝꯆꯥꯏ ꯆꯥꯏꯈ꯭ꯔꯦ꯫ ꯍꯧꯖꯤꯛ ꯁꯤꯖꯟ ꯑꯁꯤꯒꯤ ꯑꯣꯏꯅ ꯊꯥ ꯑꯁꯤꯒꯤ ꯑꯔꯣꯏꯕꯗꯒꯤ ꯃꯊꯪ ꯊꯥꯒꯤ ꯃꯅꯨꯡꯗ ꯄꯣꯄꯤꯒꯤ ꯃꯍꯩ ꯑꯣꯛꯅꯔꯒꯅꯤ꯫ ꯂꯥꯟ ꯑꯁꯤꯅ ꯃꯔꯝ ꯑꯣꯏꯔꯒ ꯄꯣꯄꯤ ꯀꯜꯇꯤꯚꯦꯁꯟ ꯃꯥꯏ ꯄꯥꯛꯅ ꯆꯠꯊꯈꯤ꯫ ꯑꯗꯨꯕꯨ ꯂꯨꯄꯥ ꯀ꯭ꯔꯣꯔ 7000ꯂꯣꯝꯒꯤ ꯃꯥꯡꯂꯕ ꯌꯥꯕꯒꯤ ꯃꯤꯄꯥꯏꯕ ꯄꯣꯛꯅꯔꯦ꯫ ꯃꯗꯨꯅ ꯁ꯭ꯋꯥꯏꯒꯤ ꯑꯃꯗꯤ ꯃꯄꯥꯟ ꯂꯝꯒꯤ ꯁꯤꯌꯔ ꯌꯥꯎꯕꯁꯤꯡ ꯀꯣꯛ ꯁꯝꯅꯔꯦ ꯍꯥꯏꯅꯕꯁꯨ ꯌꯥꯎꯔꯤ꯫ ꯂꯩꯄꯨꯡ ꯋꯥ, ꯍꯣꯇꯦꯜ ꯋꯥ ꯑꯣꯏꯕꯅꯤꯅ ꯊꯥꯖꯕꯗꯤ ꯋꯥꯠꯂꯤ꯫ ꯇꯧꯕ ꯑꯃꯁꯨꯡ ꯍꯥꯏꯅꯔꯛꯂꯤꯕ ꯑꯁꯤꯅꯗꯤ ꯀꯅꯥ ꯀꯅꯥꯒꯨꯝꯕꯅ ꯁꯍꯨꯝ ꯈꯔꯗꯤ ꯐꯪꯂꯝꯒꯗꯕ ꯃꯥꯜꯂꯤ꯫ ꯈꯪꯗꯦꯗ, ꯑꯁꯤꯁꯨ ꯄꯨꯛꯅꯤꯡꯒꯤ ꯋꯥ ꯍꯥꯏꯗꯨ ꯑꯣꯏꯗꯧꯔꯤꯖꯥꯠꯅꯤ꯫ ꯑꯃꯕꯨ ꯑꯣꯏꯔꯦ, ꯑꯃꯕꯨ ꯑꯣꯏꯔꯦ, ꯆꯠꯊꯔꯤꯕ ꯂꯥꯟꯐꯝ ꯑꯁꯤꯒꯤ ꯃꯌꯣꯟ ꯑꯃꯗꯤ ꯂꯥꯛꯂꯤꯕ ꯁꯒꯣꯜꯁꯦꯟ ꯅꯨꯃꯤꯠꯇ ꯁꯣꯏꯗꯅ ꯈꯪꯂꯒꯅꯤ꯫ ꯍꯥꯏꯔꯤꯕ ꯅꯨꯃꯤꯠ ꯑꯁꯤꯁꯨ ꯂꯥꯟꯐꯝ ꯑꯁꯤꯒꯤ 100ꯁꯨꯕ ꯅꯨꯃꯤꯠꯅꯤ꯫ ꯑꯇꯣꯞꯄ ꯑꯃꯒꯤ ꯑꯣꯏꯔꯗꯤ ꯁꯦꯟꯇꯤꯅꯔꯤ ꯍꯥꯏꯔꯝꯒꯅꯤ꯫ ꯉꯥꯏꯕꯒꯤ ꯉꯥꯏꯕ ꯅꯨꯃꯤꯠ 4ꯗꯤ ꯉꯥꯏꯔꯅꯤ꯫ ꯈꯨꯎꯗꯤ ꯁꯦꯟꯗꯕ ꯌꯥꯗꯦ꯫ ꯈꯨꯠꯁꯨ ꯈꯨꯠꯂꯥꯏ, ꯊꯥꯡ ꯇꯦꯟ, ꯎꯇꯨꯛ ꯋꯥꯇꯨꯛ ꯄꯥꯏꯁꯤꯟꯗꯕ ꯌꯥꯗꯦ꯫ ꯇꯧꯔꯗꯤ ꯇꯧ ꯇꯥꯔꯦ꯫ ꯁꯤꯅꯤꯀꯣ ꯍꯥꯏꯅꯔꯤꯁꯦ꯫ ꯐꯩꯗꯨ ꯇꯨꯒꯗ꯭ꯔꯥ ꯍꯥꯏꯗꯤ ꯈꯪꯗꯦꯗ꯫ ꯄꯥꯎ ꯑꯃꯅ CH ꯕꯤꯖꯣꯏꯒꯤ ꯃꯊꯛꯇ ꯗꯤꯐꯦꯃꯦꯁꯟ ꯊꯥꯔꯒꯅꯤ ꯍꯥꯏꯅ ꯃꯤꯅꯤꯁꯇꯔ ꯅꯦꯝꯆꯥ ꯀꯤꯞꯒꯦꯟꯅ ꯀꯤꯍꯜꯂꯛꯈ꯭ꯔꯦ꯫ ꯄꯣꯂꯤꯇꯤꯀꯦꯜ ꯀꯃꯦꯟꯇꯦꯇꯔ ꯁꯣꯡꯊꯥꯝ ꯕꯤꯖꯣꯏꯅ ꯊꯥ ꯑꯁꯤꯒꯤ 4ꯗ ꯄꯥꯡꯊꯣꯛꯄ TVꯒꯤ ꯈꯟꯅ ꯅꯩꯅꯕ ꯑꯃꯗ ꯃꯤꯅꯤꯁꯇꯔ ꯅꯦꯝꯆꯥ ꯀꯤꯞꯒꯦꯟꯒꯤ ꯃꯊꯛꯇ ꯁꯤꯈꯤꯕ ꯃꯔꯥꯜ ꯑꯗꯨ ꯄꯨꯡ 48ꯒꯤ ꯃꯅꯨꯡꯗ ꯁꯦꯡꯗꯣꯔꯛꯇ꯭ꯔꯕꯗꯤ ꯃꯍꯥꯛꯀꯤ ꯃꯊꯛꯇ ꯗꯤꯐꯦꯃꯦꯁꯟ ꯊꯥꯡꯒꯠꯀꯅꯤ ꯍꯥꯏꯅ ꯅꯦꯝꯆꯥ ꯀꯤꯞꯒꯦꯟꯅ ꯀꯤꯍꯜꯂꯛꯈ꯭ꯔꯦ꯫ ꯏꯟꯗꯤꯌꯥ ꯇꯨꯗꯦ ꯏꯟ ꯏꯗ ꯐꯣꯡꯕ ꯔꯤꯄꯣꯔꯠ ꯑꯁꯤꯅ ꯃꯈꯥ ꯇꯥꯅ ꯍꯥꯏ, ꯃꯅꯤꯄꯨꯔ ꯂꯩꯉꯥꯛꯀꯤ ꯇꯦꯛꯁꯇꯥꯏꯜ, ꯀꯃꯔꯁ ꯑꯦꯟ ꯏꯟꯗꯁꯇ꯭ꯔꯤ ꯑꯃꯁꯨꯡ ꯀꯣꯑꯣꯄꯔꯦꯁꯟꯒꯤ ꯃꯤꯅꯤꯁꯇꯔ ꯑꯁꯤꯅ NSCN-IMꯒꯤ ꯂꯨꯆꯤꯡꯕ ꯊꯨꯏꯉꯥꯂꯦꯟ ꯃꯨꯏꯕꯥꯕꯨ ꯍꯦꯕ꯭ꯔꯣꯟꯗ ꯎꯅꯔꯒ ꯃꯅꯤꯄꯨꯔꯗ ꯊꯣꯛꯂꯤꯕ ꯋꯥꯊꯣꯛ ꯑꯁꯤꯗ ꯃꯇꯦꯡ ꯄꯥꯡꯕꯤꯅꯕ ꯅꯤꯖꯈꯤ ꯍꯥꯏꯅ ꯐꯣꯡꯗꯣꯛꯈꯤ꯫ ꯂꯣꯏꯅꯅ ꯀꯥꯡꯄꯣꯛꯄꯤ ꯗꯤꯁꯇ꯭ꯔꯤꯛꯄꯨ ꯅꯥꯒꯥꯁꯤꯡꯒꯤ ꯂꯝ ꯑꯣꯏꯅ ꯄꯤꯊꯣꯛꯅꯕ ꯋꯥꯐꯝ ꯐꯥꯎꯕ ꯌꯥꯅꯔꯛꯈꯤ ꯍꯥꯏꯕ ꯋꯥꯐꯝ ꯐꯣꯡꯗꯣꯛꯈꯤ꯫ ꯕꯤꯖꯣꯏꯅ ꯐꯣꯡꯗꯣꯛꯂꯤꯕ ꯋꯥꯐꯝꯁꯤꯡ ꯑꯁꯤ ꯌꯨꯝꯐꯝ ꯌꯥꯎꯗꯕ ꯑꯃꯗꯤ ꯃꯣꯗꯔꯅꯥꯏ ꯈꯨꯗꯣꯡꯆꯥꯕ ꯂꯧꯅꯕ ꯐꯣꯡꯗꯣꯛꯄ ꯋꯥꯐꯝꯅꯤ ꯍꯥꯏꯅ ꯌꯥꯅꯤꯡꯗꯕ ꯐꯣꯡꯗꯣꯔꯛꯂꯤ꯫ ꯃꯈꯥ ꯆꯠꯊꯔꯛꯄ ꯑꯣꯏꯅ ꯄꯣꯛꯅꯐꯝ ꯄꯥꯎꯆꯦꯗꯒꯤ ꯑꯇꯣꯞꯄ ꯄꯥꯎ ꯑꯃꯅ, ꯀꯨꯀꯤ ꯂꯥꯜꯍꯧꯕꯁꯤꯡꯅ ꯂꯦꯞꯇꯅ ꯂꯥꯟꯗꯥꯔꯛꯂꯤ, ꯃꯩꯇꯩ ꯄꯥꯉꯜꯒꯤ ꯏꯃꯨꯡ ꯀꯌꯥꯁꯨ ꯂꯥꯟꯖꯦꯟꯅꯔꯦ꯫ ꯀꯨꯀꯤ ꯈꯨꯠꯂꯥꯏ ꯄꯥꯏꯕꯁꯤꯡꯅ ꯅꯥꯔꯣꯜꯗ ꯀ꯭ꯋꯥꯛꯇꯥꯒꯤ ꯃꯩꯇꯩ ꯌꯨꯝꯂꯛꯇ ꯑꯍꯤꯡꯗ ꯆꯪꯁꯤꯜꯂꯛꯂꯒ ꯇꯨꯝꯂꯒ ꯂꯩꯖꯕ ꯃꯄꯥ ꯃꯆꯥ ꯌꯥꯎꯅ ꯅꯨꯄꯥ ꯑꯍꯨꯝ ꯐꯃꯨꯡꯗꯒꯤ ꯆꯤꯡꯊꯔꯒ ꯇꯝꯊꯤꯅ ꯍꯥꯠꯈ꯭ꯔꯕ ꯃꯇꯨꯡ ꯉꯁꯤꯁꯨ ꯅꯣꯡꯃꯩ ꯑꯃꯁꯨꯡ ꯕꯣꯝ ꯌꯥꯎꯅ ꯑꯀꯟꯕ ꯂꯥꯟꯗꯥ ꯆꯠꯊꯔꯛꯈ꯭ꯔꯦ꯫ ꯃꯔꯛꯁꯤꯗ ꯂꯥꯟꯐꯝ ꯑꯣꯏꯔꯕ ꯀ꯭ꯋꯥꯛꯇꯥꯒꯤ ꯃꯩꯇꯩ ꯄꯥꯉꯜꯁꯤꯡꯁꯨ ꯃꯌꯨꯝ ꯊꯥꯗꯣꯛꯇꯨꯅ ꯂꯥꯟꯖꯦꯟꯅꯔꯦ ꯍꯥꯏꯔꯤ꯫ ꯍꯧꯈꯤꯕ ꯏꯔꯥꯏ ꯅꯨꯃꯤꯠꯀꯤ ꯑꯍꯤꯡ ꯅꯣꯡꯌꯥꯏ ꯃꯇꯨꯡꯗ ꯕꯤꯁꯅꯨꯄꯨꯔ ꯗꯤꯁꯇ꯭ꯔꯤꯛꯀꯤ ꯀ꯭ꯋꯥꯛꯇꯥ ꯂꯝꯈꯥꯏ ꯋꯥꯔꯗ ꯅꯝꯕꯔ 8ꯀꯤ ꯇꯝꯊꯤꯕ ꯃꯤꯍꯥꯠ ꯆꯠꯊꯈ꯭ꯔꯕ ꯃꯇꯨꯡ ꯁ꯭ꯇꯦꯠ ꯁꯦꯀ꯭ꯌꯨꯔꯤꯇꯤ ꯐꯣꯔꯁ ꯑꯃꯁꯨꯡ ꯀꯨꯀꯤ ꯂꯥꯜꯍꯧꯕꯁꯤꯡꯒꯤ ꯃꯔꯛꯇ ꯑꯀꯟꯕ ꯃꯑꯣꯡꯗ ꯅꯣꯡꯃꯩ ꯀꯥꯞꯅꯔꯛꯈꯤꯕꯅꯤ꯫ ꯁ꯭ꯇꯦꯠ ꯄꯨꯂꯤꯁ ꯀꯃꯥꯟꯗꯣꯒꯤ ꯄꯥꯔꯁꯣꯅꯦꯜ ꯑꯅꯤ ꯑꯃꯁꯨꯡ ꯅꯨꯄꯤ ꯑꯃ ꯌꯥꯎꯅ ꯄꯨꯟꯅ ꯃꯤ ꯇꯔꯨꯛ ꯑꯁꯣꯛ ꯑꯄꯟ ꯅꯪꯈꯤꯕ ꯊꯧꯗꯣꯛ ꯑꯗꯨꯒꯤ ꯃꯇꯨꯡ ꯉꯁꯤ ꯅꯨꯡꯊꯤꯜ ꯄꯨꯡ 2ꯔꯣꯝ ꯇꯥꯕꯗ ꯑꯃꯨꯛ ꯍꯟꯅ ꯀꯨꯀꯤ ꯂꯥꯜꯍꯧꯕꯁꯤꯡꯅ ꯈꯪꯍꯧꯗꯅ ꯇꯝꯄꯥꯛꯇ ꯈꯨꯟꯗꯥꯔꯤꯕ ꯈꯨꯜꯁꯤꯡ ꯇꯝꯅ ꯅꯣꯡꯃꯩ ꯀꯥꯞꯁꯤꯟꯗꯨꯅ ꯑꯦꯇꯦꯛ ꯇꯧꯔꯛꯄ ꯍꯧꯔꯛꯈꯤ꯫ ꯀꯨꯀꯤ ꯂꯥꯜꯍꯧꯕꯁꯤꯡꯅ ꯅꯣꯡꯃꯩ ꯀꯥꯞꯁꯤꯜꯂꯛꯄ ꯑꯗꯨꯗ ꯁ꯭ꯇꯦꯠ ꯐꯣꯔꯁ ꯑꯃꯁꯨꯡ ꯈꯨꯜ ꯉꯥꯛꯄ ꯚꯣꯂꯟꯇꯤꯌꯔꯁꯤꯡꯒꯤ ꯃꯥꯏꯀꯩꯗꯒꯤꯁꯨ ꯍꯟꯗꯨꯅ ꯅꯣꯡꯃꯩ ꯀꯥꯞꯅꯈꯤ ꯑꯃꯁꯨꯡ ꯄꯨꯡꯈꯥꯏ ꯑꯃꯔꯣꯝ ꯅꯣꯡꯃꯩ ꯀꯥꯞꯅꯔꯕ ꯃꯇꯨꯡꯗ ꯅꯥꯀꯜ ꯑꯅꯤꯃꯛꯇ ꯅꯣꯡꯃꯩ ꯀꯥꯞꯅꯕ ꯂꯦꯞꯈꯤ ꯍꯥꯏꯔꯤ꯫ ꯅꯨꯡꯊꯤꯜ ꯄꯨꯡ 4ꯔꯣꯝ ꯇꯥꯕꯗ ꯃꯈꯥ ꯇꯥꯅ ꯀ꯭ꯋꯥꯛꯇꯥ ꯑꯦꯔꯤꯌꯥ ꯑꯃꯁꯨꯡ ꯐꯧꯒꯥꯛꯆꯥꯎ ꯏꯈꯥꯏ, ꯑꯋꯥꯡ ꯂꯩꯀꯥꯏ ꯑꯃꯁꯨꯡ ꯇꯦꯔꯥ ꯈꯣꯡꯁꯥꯡꯕꯤ ꯃꯐꯝ ꯈꯔꯗ ꯀꯨꯀꯤ ꯂꯥꯜꯍꯧꯕꯁꯤꯡꯅ ꯃꯈꯥ ꯇꯥꯅ ꯅꯣꯡꯃꯩ ꯀꯥꯞꯁꯤꯟꯗꯨꯅ ꯂꯥꯟꯗꯥꯔꯛꯄꯗꯒꯤ ꯁ꯭ꯇꯦꯠ ꯁꯦꯀ꯭ꯌꯨꯔꯤꯇꯤ ꯐꯣꯔꯁ ꯑꯃꯁꯨꯡ ꯚꯤꯂꯦꯖ ꯚꯣꯂꯟꯇꯤꯌꯔꯁꯤꯡꯒꯤ ꯃꯥꯏꯀꯩꯗꯒꯤꯁꯨ ꯍꯟꯗꯨꯅ ꯅꯣꯡꯃꯩ ꯀꯥꯞꯅꯈꯤ꯫ ꯉꯁꯤ ꯅꯨꯃꯤꯗꯥꯡ ꯄꯨꯡ 8ꯔꯣꯝ ꯇꯥꯕ ꯐꯥꯎꯕ ꯅꯥꯀꯜ ꯑꯅꯤꯗ ꯑꯀꯟꯕ ꯃꯑꯣꯡꯗ ꯅꯣꯡꯃꯩ ꯀꯥꯞꯅꯈꯤ꯫ ꯊꯧꯗꯣꯛ ꯑꯗꯨꯗ ꯁꯦꯀ꯭ꯌꯨꯔꯤꯇꯤ ꯑꯃꯁꯨꯡ ꯚꯤꯂꯦꯖ ꯚꯣꯂꯟꯇꯤꯌꯔꯁꯤꯡꯒꯤ ꯃꯥꯏꯀꯩꯗ ꯑꯁꯣꯛ ꯑꯄꯟ ꯌꯥꯎꯈꯤꯗꯦ꯫ ꯃꯔꯛꯁꯤꯗ ꯀꯨꯀꯤ ꯈꯨꯠꯂꯥꯏ ꯄꯥꯏꯕꯁꯤꯡꯅ ꯏꯔꯥꯏ ꯅꯨꯃꯤꯠꯀꯤ ꯑꯍꯤꯡ ꯅꯣꯡꯌꯥꯏꯗ ꯅꯥꯔꯣꯜ ꯌꯨꯝꯂꯛꯇ ꯆꯪꯁꯤꯜꯂꯛꯂꯒ ꯃꯩꯇꯩ ꯑꯍꯨꯝ ꯃꯤꯌꯥ ꯊꯤꯅ ꯍꯥꯠꯂꯝꯂꯕ ꯃꯇꯨꯡ ꯂꯦꯞꯄ ꯂꯩꯇꯅ ꯂꯥꯟꯗꯥꯔꯛꯂꯤꯕ ꯑꯃꯁꯨꯡ ꯅꯣꯡꯃꯩ ꯀꯥꯞꯅꯕꯒꯤ ꯃꯈꯣꯜ ꯂꯦꯞꯇꯅ ꯊꯣꯛꯂꯤꯕ ꯑꯗꯨꯅ ꯃꯔꯝ ꯑꯣꯏꯔꯒ ꯀ꯭ꯋꯥꯛꯇꯥꯗ ꯈꯨꯟꯗꯥꯔꯤꯕ ꯃꯩꯇꯩ ꯄꯥꯉꯜ 2000 ꯍꯦꯟꯅ ꯃꯌꯨꯝ ꯊꯥꯗꯣꯛꯇꯨꯅ ꯂꯥꯟꯖꯦꯟꯅꯔꯦ ꯍꯥꯏꯔꯤ꯫ ꯃꯌꯨꯝ ꯊꯥꯗꯣꯛꯂꯝꯂꯕ ꯃꯩꯇꯩ ꯄꯥꯉꯜꯁꯤꯡ ꯑꯗꯨ ꯀ꯭ꯋꯥꯛꯇꯥ ꯕꯖꯥꯔ ꯑꯃꯁꯨꯡ ꯃꯈꯣꯏꯅ ꯆꯠꯀꯗꯕ ꯃꯐꯝ ꯀꯌꯥꯗ ꯆꯪꯖꯐꯝ ꯂꯧꯔꯒ ꯂꯩꯔꯦ ꯍꯥꯏꯔꯤ꯫ ꯄꯟꯕ ꯌꯥꯏ, ꯀꯨꯀꯤ ꯈꯨꯠꯂꯥꯏ ꯄꯥꯏꯕꯁꯤꯡꯅ ꯆꯠꯊꯔꯛꯂꯤꯕ ꯂꯥꯟꯗꯥ ꯑꯁꯤꯗ ꯃꯃꯥꯡꯗ ꯀ꯭ꯋꯥꯛꯇꯥꯒꯤ ꯃꯩꯇꯩ ꯄꯥꯉꯜꯁꯤꯡꯗ ꯑꯆꯧꯕ ꯆꯩꯊꯦꯡ ꯅꯪꯗꯨꯅ ꯑꯉꯥꯡ ꯌꯥꯎꯅ ꯃꯤ ꯀꯌꯥ ꯑꯁꯣꯛ ꯑꯄꯟ ꯅꯪꯈꯤꯕ ꯂꯩꯔꯕꯅꯤ ꯍꯥꯏꯅꯁꯨ ꯄꯥꯎꯁꯤꯗ ꯄꯜꯂꯤ꯫ ꯑꯇꯣꯞꯄ ꯄꯥꯎ ꯑꯃꯅ ꯑꯃꯨꯛ ꯄꯨꯂꯤꯁ ꯄꯥꯔꯁꯣꯅꯦꯜ ꯃꯉꯥ ꯁꯁꯄꯦꯟ ꯇꯧꯈ꯭ꯔꯦ꯫ ꯅꯣꯡꯃꯩ ꯂꯥꯛꯈꯤꯕꯒꯤ ꯊꯧꯗꯣꯛ IG rank officer ꯑꯃꯅ ꯊꯤꯖꯤꯜꯂꯒꯅꯤ꯫ ꯅꯨꯄꯤ ꯑꯅꯤ ꯐꯤ ꯊꯣꯡꯗꯅ ꯀꯣꯏꯄꯨ ꯄꯨꯈꯤꯕ ꯊꯧꯗꯣꯛꯀ ꯃꯔꯤ ꯂꯩꯅꯅ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖ ꯌꯥꯎꯅ ꯄꯨꯂꯤꯁ ꯄꯥꯔꯁꯣꯅꯦꯜ ꯃꯉꯥ ꯁꯁꯄꯦꯟ ꯇꯧꯈ꯭ꯔꯦ꯫ ꯁꯦꯀ꯭ꯌꯨꯔꯤꯇꯤꯗꯒꯤ ꯅꯣꯡꯃꯩ ꯂꯥꯛꯈꯤꯕ ꯊꯧꯗꯣꯛꯀ ꯃꯔꯤ ꯂꯩꯅꯅ IG ꯔꯦꯡꯛꯀꯤ ꯑꯣꯐꯤꯁꯔ ꯑꯃꯅ ꯊꯤꯖꯤꯜꯂꯒꯅꯤ꯫ ꯑꯣꯐꯤꯁꯤꯌꯦꯜꯗꯒꯤ ꯐꯪꯕ ꯄꯥꯎꯒꯤ ꯃꯇꯨꯡ ꯏꯟꯅ, ꯊꯧꯗꯣꯛ ꯑꯗꯨꯒꯤ ꯚꯤꯗꯤꯑꯣ ꯑꯗꯨ ꯖꯨꯂꯥꯏ 19ꯗ ꯑꯍꯥꯟꯕ ꯑꯣꯏꯅ ꯍꯦꯛ ꯊꯣꯛꯂꯛꯄꯗ ꯃꯅꯤꯄꯨꯔ ꯄꯨꯂꯤꯁꯅ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ OC ꯑꯃꯁꯨꯡ ꯑꯇꯣꯞꯄ ꯄꯥꯔꯁꯣꯅꯦꯜ ꯃꯔꯤ ꯁꯁꯄꯦꯟ ꯇꯧꯅꯕꯒꯤ ꯈꯟꯅꯈꯤ꯫ ꯃꯅꯤꯄꯨꯔ ꯄꯨꯂꯤꯁꯀꯤ ꯐꯤꯔꯦꯞ ꯑꯗꯨꯒꯤ ꯃꯥꯌꯣꯛꯇ ꯃꯤꯌꯥꯝꯅ ꯈꯣꯡꯖꯪ ꯀꯌꯥ ꯆꯪꯁꯤꯜꯂꯕꯁꯨ ꯐꯤꯔꯦꯞ ꯑꯗꯨ ꯍꯟꯗꯣꯛꯄ ꯂꯩꯈꯤꯗꯦ꯫ ꯃꯁꯤꯒ ꯂꯣꯏꯅꯅ ꯑꯒꯁ 3ꯗ ꯕꯤꯁꯅꯨꯄꯨꯔ ꯗꯤꯁꯇ꯭ꯔꯤꯛꯇꯒꯤ ꯁꯛꯈꯪꯅꯕꯁꯤꯡꯅ ꯁꯦꯀ꯭ꯌꯨꯔꯤꯇꯤꯒꯤ ꯑꯥꯔꯃꯔꯤꯗꯒꯤ ꯅꯣꯡꯃꯩ ꯂꯥꯛꯈꯤꯕ ꯊꯧꯗꯣꯛ ꯑꯗꯨꯒꯤ ꯃꯇꯥꯡꯗ ꯃꯅꯤꯄꯨꯔ ꯄꯨꯂꯤꯁꯀꯤ ꯏꯟꯁꯄꯦꯛꯇꯔ ꯖꯦꯅꯔꯦꯜ ꯑꯃꯒꯤ ꯃꯈꯥꯗ ꯑꯀꯛꯅꯕ ꯃꯇꯝꯗ ꯏꯟꯀ꯭ꯋꯥꯔꯤ ꯆꯠꯊꯅꯕ ꯑꯣꯔꯗꯔ ꯇꯧꯈꯤ ꯍꯥꯏꯔꯤ꯫ ꯃꯦ 3ꯗꯒꯤ ꯍꯧꯗꯨꯅ ꯆꯠꯊꯔꯛꯂꯤꯕ ꯃꯩꯇꯩ ꯑꯃꯁꯨꯡ ꯀꯨꯀꯤ ꯑꯅꯤꯒꯤ ꯀꯥꯡꯂꯨꯞꯀꯤ ꯏꯔꯥꯡ ꯑꯁꯤ ꯑꯊꯨꯕ ꯃꯇꯝꯗ ꯂꯣꯏꯁꯤꯟꯅꯅꯕ ꯃꯅꯤꯄꯨꯔ ꯄꯨꯂꯤꯁꯅ ꯑꯉꯝꯕ ꯊꯥꯛꯇ ꯊꯕꯛ ꯂꯧꯈꯠꯂꯤ꯫ ꯃꯁꯤꯒꯤ ꯁꯔꯨꯛ ꯑꯃꯅ ꯁ꯭ꯇꯦꯠ ꯄꯨꯂꯤꯁꯅ ꯑꯥꯔꯃꯤ ꯑꯃꯁꯨꯡ ARꯒꯤ ꯃꯇꯦꯡꯒ ꯂꯣꯏꯅꯅ ꯅꯣꯡꯃꯒꯤ ꯆꯪꯗꯕ ꯌꯥꯗ꯭ꯔꯕ ꯄꯣꯠꯂꯝꯁꯤꯡ ꯂꯦꯞꯇꯅ ꯄꯨꯁꯤꯜꯂꯛꯄꯒꯤ ꯊꯕꯛ ꯄꯥꯏꯈꯠꯂꯤ꯫ ꯍꯧꯖꯤꯛ ꯑꯁꯤ ꯂꯧꯎ ꯁꯤꯡꯎꯕꯒꯤ ꯃꯇꯝ ꯑꯣꯏꯕꯅ ꯃꯄꯨꯡ ꯐꯥꯅ ꯁꯥꯟꯇꯤ ꯍꯟꯖꯤꯜꯂꯛꯄ ꯉꯥꯏꯗꯨꯅ ꯂꯩꯕ ꯌꯥꯗꯕꯅ ꯑꯍꯦꯟꯕ ꯄꯨꯂꯤꯁ ꯐꯣꯔꯁ ꯁꯤꯖꯤꯟꯅꯗꯨꯅ ꯆꯤꯡꯒ ꯇꯥꯏꯅꯕ ꯂꯧꯐꯝꯁꯤꯡꯗ ꯂꯧꯎ ꯁꯤꯡꯎꯕꯒꯤ ꯊꯕꯛ ꯆꯠꯊꯍꯜꯂꯤ꯫ ꯍꯧꯖꯤꯛ ꯐꯥꯎꯕꯗ ꯏꯔꯥꯡ ꯑꯁꯤꯒ ꯃꯔꯤ ꯂꯩꯅꯅ ꯇꯣꯉꯥꯟ ꯇꯣꯉꯥꯟꯕ ꯀꯦꯁꯇ ꯃꯤ 300 ꯍꯦꯟꯅ ꯐꯒꯠꯂꯦ꯫ ꯃꯁꯤꯒꯤ ꯃꯊꯛꯇ ꯏꯔꯥꯡ ꯑꯁꯤꯒ ꯃꯔꯤ ꯂꯩꯅꯅ ꯃꯐꯝ ꯀꯌꯥꯗ ꯖꯤꯔꯣ FIR ꯀꯌꯥꯁꯨ ꯂꯧꯈꯠꯂꯤ꯫ ꯄꯨꯝꯅꯃꯛꯁꯤꯡ ꯑꯁꯤ ꯀ꯭ꯔꯣꯁ ꯆꯦꯛ ꯇꯧꯕꯒꯤ ꯊꯕꯛꯁꯨ ꯆꯠꯊꯔꯤ ꯍꯥꯏꯔꯤ꯫ ꯑꯣꯐꯤꯁꯤꯌꯦꯜꯒꯤ ꯃꯇꯨꯡ ꯏꯟꯅ ꯕꯤꯁꯅꯨꯄꯨꯔ ꯗꯤꯁꯇ꯭ꯔꯤꯛꯀꯤ ꯅꯔꯥꯟꯁꯤꯅꯥꯗ ꯂꯩꯕ ꯑꯅꯤꯁꯨꯕ IRB ꯍꯦꯗꯀ꯭ꯋꯥꯔꯇꯔꯗꯒꯤ ꯁꯛꯈꯪꯅꯕꯁꯤꯡꯅ ꯅꯣꯡꯃꯩ ꯑꯃꯁꯨꯡ ꯃꯔꯨ 19,000 ꯂꯥꯛꯈꯤꯕ ꯊꯧꯗꯣꯛ ꯑꯗꯨꯒꯤ ꯃꯇꯥꯡꯗ ꯑꯀꯛꯅꯕ ꯃꯇꯝꯒꯤ ꯃꯅꯨꯡꯗ IGP ꯑꯃꯅ ꯂꯨꯆꯤꯡꯕ ꯇꯤꯝ ꯑꯃꯅ ꯊꯤꯖꯤꯟꯅꯅꯕ ꯈꯟꯈ꯭ꯔꯦ꯫ ꯏꯟꯀ꯭ꯋꯥꯔꯤ ꯑꯗꯨ ꯆꯌꯣꯜ 6ꯀꯤ ꯃꯅꯨꯡꯗ ꯂꯣꯏꯁꯤꯟꯗꯨꯅ ꯔꯤꯄꯣꯔꯠ ꯄꯤꯈꯠꯂꯛꯅꯕ ꯈꯟꯈ꯭ꯔꯦ ꯍꯥꯏꯔꯤ꯫ ꯖꯨꯂꯥꯏ ꯊꯥꯗ ꯃꯅꯤꯄꯨꯔ ꯄꯨꯂꯤꯁꯀꯤ IGꯒꯤ ꯀꯥꯔ ꯃꯩ ꯊꯥꯈꯤꯕ ꯊꯧꯗꯣꯛꯇ ꯆꯦꯟꯅꯕꯅꯤ ꯍꯥꯏꯕ ꯃꯤ 30 ꯐꯒꯠꯈꯤ꯫ ꯅꯥꯒꯥ ꯃꯔꯤꯡ ꯅꯨꯄꯤ ꯑꯃ ꯖꯨꯂꯥꯏ 15ꯗ ꯍꯥꯠꯈꯤꯕ ꯊꯧꯗꯣꯛ ꯑꯗꯨꯒ ꯃꯔꯤ ꯂꯩꯅꯅ ꯃꯤ ꯃꯥꯄꯟ ꯐꯒꯠꯈꯤ ꯍꯥꯏꯔꯤ꯫ ꯑꯇꯣꯞꯄ ꯄꯥꯎ ꯑꯃꯅ, ꯀꯨꯀꯤꯁꯤꯡꯅ ꯃꯈꯣꯏꯗ ꯃꯤꯅꯨꯡꯁꯤ ꯄꯣꯛꯍꯟꯅꯅꯕ ꯁꯥꯟꯅꯔꯤꯕ ꯂꯤꯂꯥ ꯑꯁꯤ ꯄꯨꯊꯣꯛꯇꯨꯅ ꯈꯪꯍꯟꯁꯤ, ꯋꯥꯏ ꯖꯣꯏꯀꯨꯃꯥꯔ꯫ ꯍꯧꯖꯤꯛ ꯊꯣꯛꯂꯤꯕ ꯏꯔꯥꯡ ꯑꯁꯤꯒꯤ ꯍꯧꯔꯛꯐꯝ ꯑꯃꯁꯨꯡ ꯃꯈꯣꯏꯅ ꯏꯔꯥꯡ ꯑꯁꯤꯒꯤ ꯃꯔꯨꯝꯗ ꯂꯣꯠꯇꯨꯅ ꯊꯝꯂꯤꯕ ꯑꯦꯖꯦꯟꯗꯥꯁꯤꯡ ꯑꯗꯨꯕꯨ ꯂꯣꯠꯁꯤꯟꯗꯨꯅ ꯊꯝꯂꯒ ꯃꯩꯇꯩꯁꯤꯡꯅ ꯃꯥꯏꯅꯣꯔꯤꯇꯤ ꯑꯣꯏꯔꯤꯕ ꯀꯨꯀꯤꯁꯤꯡꯗ ꯃꯤꯑꯣꯠ ꯃꯤꯅꯩ ꯆꯠꯊꯔꯦ, ꯃꯩꯇꯩꯁꯤꯡꯅ ꯀꯨꯀꯤ ꯅꯨꯄꯤꯁꯤꯡꯅ ꯅꯠꯇꯕ ꯂꯤꯆꯠ ꯆꯠꯄꯤꯔꯦ ꯍꯥꯏꯗꯨꯅ ꯂꯩꯕꯥꯛ ꯃꯤꯌꯥꯝꯗ ꯃꯩꯇꯩꯁꯤꯡꯕꯨ ꯑꯔꯥꯟꯕ ꯇꯥꯍꯟꯅꯅꯕ ꯁꯥꯟꯅꯔꯤꯕ ꯂꯤꯂꯥ ꯑꯁꯤ ꯑꯁꯦꯡꯕ ꯋꯥꯐꯝ ꯄꯨꯊꯣꯛꯂꯒ ꯂꯩꯕꯥꯛ ꯃꯤꯌꯥꯝꯗ ꯈꯪꯍꯟꯁꯤ ꯍꯥꯏꯅ ꯅꯦꯁꯅꯦꯜ ꯄꯤꯄꯜ ꯄꯥꯔꯇꯤꯒꯤ ꯅꯦꯁꯅꯦꯜ ꯚꯥꯏꯁ ꯄ꯭ꯔꯁꯤꯗꯦꯟꯠ ꯌꯨꯝꯅꯥꯝ ꯖꯣꯏꯀꯨꯃꯥꯔꯅ ꯐꯣꯡꯗꯣꯛꯈ꯭ꯔꯦ꯫ ꯉꯁꯤ ꯅꯨꯡꯊꯤꯜ ꯅꯥꯎꯔꯦꯝꯊꯣꯡꯗ ꯂꯩꯕ NPPꯒꯤ ꯑꯣꯐꯤꯁꯇ ꯄꯥꯔꯇꯤ ꯑꯁꯤꯒꯤ ꯊꯧꯄꯨꯕꯁꯤꯡ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯋꯥꯏ ꯖꯣꯏꯀꯨꯃꯥꯔꯅ ꯍꯥꯏ, ꯍꯧꯖꯤꯛ ꯊꯣꯛꯂꯤꯕ ꯏꯔꯥꯡ ꯑꯁꯤꯒꯤ ꯍꯧꯔꯛꯐꯝ ꯀꯗꯥꯏꯗꯒꯤꯅꯣ ꯍꯥꯏꯕꯁꯤ ꯃꯤꯌꯥꯝꯅ ꯂꯣꯏꯅ ꯈꯪꯏ꯫ ꯃꯩꯇꯩꯁꯤꯡꯅ ST status ꯗꯤꯃꯥꯟ ꯇꯧꯔꯤꯕꯁꯤꯒꯤ ꯃꯥꯌꯣꯛꯇ ꯌꯥꯅꯤꯡꯗꯦ ꯍꯥꯏꯅ ꯆꯪꯈꯤꯕ ꯔꯦꯂꯤ ꯑꯗꯨꯗ ꯑꯇꯩ ꯇ꯭ꯔꯥꯏꯕꯦꯜ ꯇꯥꯔꯤꯕ ꯗꯤꯁꯇ꯭ꯔꯤꯛ ꯑꯃꯠꯇꯗ ꯏꯔꯥꯡ ꯇꯧꯗ꯭ꯔꯒ ꯀꯥꯡꯄꯣꯛꯄꯤ, ꯆꯨꯔꯆꯥꯟꯄꯨꯔ, ꯇꯦꯡꯅꯧꯄꯥꯜ ꯗꯤꯁꯇ꯭ꯔꯤꯛ ꯈꯛꯇꯗ ꯏꯔꯥꯡ ꯊꯣꯛꯂꯤꯕ ꯑꯁꯤꯒꯤ ꯃꯔꯝꯗꯤ ꯑꯔꯣꯟꯕ ꯑꯦꯖꯦꯟꯗꯥ ꯑꯃ ꯂꯩꯔꯦ ꯍꯥꯏꯕ ꯑꯗꯨꯃꯛ ꯇꯥꯛꯆꯔꯕꯅꯤ꯫ ꯃꯍꯥꯛꯅ ꯍꯥꯏ, ꯍꯧꯖꯤꯛ ꯂꯩꯔꯤꯕ ꯒꯣꯚꯔꯟꯃꯦꯟꯠ ꯑꯁꯤꯅ ꯆꯤꯡꯗ ꯄꯣꯄꯤ ꯊꯥꯕ, ꯔꯤꯖꯥꯔꯚ ꯐꯣꯔꯦꯁꯠꯀꯤ ꯂꯝ ꯈꯣꯞꯆꯤꯟꯗꯨꯅ ꯐꯣꯔꯦꯁꯠꯀꯤ ꯂꯝ ꯃꯥꯡꯍꯟꯕ ꯑꯃꯁꯨꯡ ꯃ꯭ꯌꯥꯟꯃꯥꯔꯗꯒꯤ ꯃꯤꯇꯣꯞ ꯆꯪꯂꯛꯄꯁꯤꯡ ꯊꯤꯡꯕꯒꯤ ꯈꯣꯡꯊꯥꯡ ꯑꯃ ꯂꯧꯈꯠꯂꯛꯄꯗꯒꯤ ꯀꯨꯀꯤꯁꯤꯡꯅ ꯏꯔꯥꯡ ꯑꯁꯤ ꯁꯥꯒꯠꯂꯛꯈꯤꯕꯅꯤ꯫ ꯃꯈꯣꯏꯒꯤ ꯑꯣꯏꯕ ꯄꯥꯟꯗꯝ ꯇꯣꯉꯥꯟꯕ ꯑꯦꯗꯃꯤꯅꯤꯁꯇ꯭ꯔꯦꯁꯟ ꯑꯃ ꯇꯥꯜꯂꯝꯕꯗꯒꯤ ꯍꯧꯖꯤꯛꯅ ꯌꯨꯅꯤꯌꯟ ꯇꯦꯔꯤꯇꯣꯔꯤ ꯑꯣꯏꯅ ꯄꯤꯌꯨ ꯍꯥꯏꯒꯠꯂꯛꯂꯤ꯫ ꯀꯔꯤꯒꯨꯝꯕ ꯃꯁꯤ ꯄꯤꯈꯤꯕ ꯇꯥꯔꯒꯗꯤ ꯃꯈꯣꯏꯅ ꯃꯅꯤꯡ ꯇꯝꯅ ꯆꯤꯡꯗ ꯄꯣꯄꯤ ꯊꯥꯒꯦ, ꯃꯅꯤꯡ ꯇꯝꯅ ꯎꯃꯪ ꯀꯣꯛꯊꯣꯛꯂꯒ ꯃ꯭ꯌꯥꯟꯃꯥꯔꯗꯒꯤ ꯃꯤꯇꯣꯞ ꯀꯌꯥ ꯑꯃ ꯀꯧꯁꯤꯜꯂꯒ ꯈꯨꯟꯗꯥꯁꯤꯜꯂꯒ ꯁ꯭ꯇꯦꯠ ꯑꯁꯤꯕꯨ ꯑꯅꯧꯕ ꯗ꯭ꯔꯒꯀꯤ ꯁꯦꯟꯇꯔ ꯑꯣꯏꯕ ꯒꯣꯜꯗꯟ ꯇ꯭ꯔꯥꯏꯡꯒꯜ ꯑꯃ ꯁꯦꯝꯒꯠꯀꯦ ꯍꯥꯏꯕꯅꯤ꯫ ꯃꯔꯝ ꯑꯗꯨꯅ ꯀꯨꯀꯤꯁꯤꯡꯅ ꯇꯥꯜꯂꯤꯕ ꯗꯤꯃꯥꯟ ꯑꯁꯤ ꯑꯩꯈꯣꯏꯅ ꯁꯨꯛꯌꯥ ꯌꯥꯐꯝ ꯊꯣꯛꯇꯦ꯫ ꯀꯔꯤꯒꯨꯝꯕ ꯗꯤꯃꯥꯟ ꯑꯁꯤ ꯄꯤꯈꯤꯕ ꯇꯥꯔꯒꯗꯤ ꯃꯅꯤꯄꯨꯔ ꯑꯁꯤ ꯄꯨꯡꯀꯥꯏ ꯀꯥꯏꯕ ꯂꯝ ꯑꯃ ꯍꯥꯏꯕꯗꯨ ꯁꯣꯏꯗꯅ ꯑꯣꯏꯒꯅꯤ꯫ ꯑꯁꯤꯒꯨꯝꯕ ꯀꯨꯀꯤꯒꯤ ꯑꯔꯣꯟꯕ ꯑꯦꯖꯦꯟꯗꯥꯁꯤꯡ ꯑꯁꯤ ꯂꯣꯠꯁꯤꯟꯗꯨꯅ ꯊꯝꯂꯒ ꯃꯩꯇꯩꯁꯤꯡꯕꯨ ꯑꯔꯥꯟꯕ ꯇꯥꯍꯟꯅꯅꯕ ꯅꯦꯁꯅꯦꯜ ꯃꯤꯗꯤꯌꯥ ꯑꯃꯁꯨꯡ ꯅꯦꯁꯅꯦꯜꯒꯤ ꯐꯣꯔꯝ ꯀꯌꯥꯗ ꯄꯨꯊꯣꯛꯅꯕ ꯍꯣꯠꯅꯔꯤ꯫ ꯀꯨꯀꯤꯁꯤꯡꯒꯤ ꯑꯣꯏꯅꯗꯤ ꯃꯄꯥꯟꯗ ꯄꯥꯎ ꯐꯥꯎꯅꯕ, ꯀꯝꯃꯨꯅꯤꯀꯦꯁꯟ ꯇꯧꯕꯒꯤ ꯌꯥꯝꯅ ꯍꯩꯁꯤꯡꯕ ꯑꯣꯏ, ꯑꯗꯨꯒ ꯃꯩꯇꯩꯒꯤ ꯑꯣꯏꯅꯗꯤ ꯍꯩꯔꯒꯁꯨ ꯋꯥ ꯀꯌꯥ ꯉꯥꯡꯒꯟꯗꯕ ꯑꯣꯏ꯫ ꯃꯁꯤꯒꯤ ꯈꯨꯗꯣꯡꯆꯥꯕ ꯂꯧꯔꯒ ꯃꯈꯣꯏꯅ ꯃꯩꯇꯩꯁꯤꯡꯕꯨ ꯅꯨꯄꯤꯗ ꯀꯥꯇꯨꯀꯔꯟ ꯇꯧꯕ ꯑꯃꯁꯨꯡ ꯃꯦꯖꯣꯔꯤꯇꯤ ꯑꯣꯏꯔꯤꯕ ꯃꯩꯇꯩꯁꯤꯡꯅ ꯃꯥꯏꯅꯣꯔꯤꯇꯤ ꯑꯣꯏꯔꯤꯕ ꯀꯨꯀꯤꯁꯤꯡꯕꯨ ꯃꯤꯑꯣꯠ ꯃꯤꯅꯩ ꯆꯠꯊꯕ ꯂꯣꯏꯅꯅ ꯆꯔꯆ ꯀꯌꯥ ꯃꯩ ꯊꯥꯕꯤꯔꯦ ꯍꯥꯏꯕꯅꯆꯤꯡꯕ ꯃꯄꯥꯟꯒꯤ ꯃꯤꯌꯥꯝꯗ ꯃꯈꯣꯏꯕꯨ ꯅꯨꯡꯁꯤꯅꯅꯕ ꯂꯝꯕꯤ ꯀꯌꯥ ꯑꯃ ꯆꯤꯡꯁꯤꯜꯂꯤ꯫ ꯑꯗꯨꯒ ꯇꯁꯦꯡꯅ ꯃꯈꯣꯏꯅ ꯇꯧꯔꯤꯕ ꯐꯠꯇꯕ ꯑꯗꯨꯗꯤ ꯎꯠꯊꯣꯛꯇꯅ ꯊꯝꯂꯤ꯫ ꯃꯁꯤꯗ ꯃꯄꯥꯟꯗ ꯂꯩꯔꯤꯕ ꯃꯤꯁꯤꯡꯅꯁꯨ ꯃꯦꯖꯣꯔꯤꯇꯤ ꯑꯣꯏꯔꯤꯕ ꯃꯩꯇꯩꯁꯤꯡꯅ ꯑꯇꯣꯟꯕ ꯃꯤꯁꯤꯡ ꯌꯥꯝꯖꯗꯕꯁꯤꯡꯗ ꯑꯣꯠꯄꯤ ꯅꯩꯕꯤꯕ ꯑꯣꯏꯅ ꯎꯍꯟꯗꯨꯅ ꯀꯨꯀꯤꯁꯤꯡꯅ ꯍꯥꯏꯔꯤꯕꯁꯤ ꯆꯨꯝꯂꯕꯣꯏ ꯑꯣꯏꯅ ꯈꯪꯍꯜꯂꯤ꯫ ꯑꯁꯤꯒꯨꯝꯕ ꯀꯨꯀꯤꯁꯤꯡꯒꯤ ꯑꯔꯥꯟꯕ ꯄ꯭ꯔꯣꯄꯦꯒꯟꯗꯥꯁꯤꯡ ꯑꯁꯤ ꯃꯩꯇꯩ ꯑꯩꯈꯣꯏꯅ ꯂꯩꯕꯥꯛ ꯁꯤꯟꯕ ꯊꯨꯡꯅ ꯈꯪꯍꯟꯕ ꯑꯃ ꯆꯪꯏ ꯍꯥꯏꯅ ꯁ꯭ꯇꯦꯠꯀꯤ ꯍꯥꯟꯅꯒꯤ ꯗꯤꯄꯨꯇꯤ ꯆꯤꯐ ꯃꯤꯅꯤꯁꯇꯔ ꯖꯣꯏꯀꯨꯃꯥꯔꯅ ꯐꯣꯡꯗꯣꯛꯈꯤ꯫ ꯃꯍꯥꯛꯅ ꯍꯥꯏ, ꯃꯦ 4ꯗ ꯀꯨꯀꯤ ꯅꯨꯄꯤ ꯑꯅꯤꯗ ꯆꯠꯊꯈꯤꯕ ꯊꯧꯑꯣꯡ ꯑꯗꯨ ꯃꯩꯇꯩꯁꯤꯡ ꯍꯦꯛꯇ ꯑꯇꯝꯅꯅ ꯇꯧꯈꯤꯕ ꯊꯧꯗꯣꯛꯁꯨ ꯅꯠꯇꯦ꯫ ꯃꯦ 3ꯗꯒꯤ ꯑꯀꯟꯕ ꯏꯔꯥꯡ ꯊꯣꯛꯂꯛꯈꯤꯕ ꯆꯩꯔꯛ ꯌꯥꯝꯅ ꯇꯦꯟꯁꯟ ꯋꯥꯡꯂꯤꯉꯩꯗ ꯊꯣꯛꯈꯤꯕ ꯊꯧꯗꯣꯛꯅꯤ꯫ ꯑꯗꯨꯒ ꯉꯔꯥꯡ ꯀ꯭ꯋꯥꯛꯇꯥꯗ ꯃꯩꯇꯩꯒꯤ ꯃꯄꯥ ꯃꯆꯥ ꯌꯥꯎꯅ ꯃꯤ ꯑꯍꯨꯝ ꯌꯨꯝꯗ ꯑꯍꯤꯡ ꯇꯨꯝꯂꯤꯉꯩꯗ ꯊꯥꯡꯅ ꯌꯥꯟꯗꯨꯅ ꯑꯃꯗꯤ ꯅꯣꯡꯃꯩꯅ ꯀꯥꯞꯁꯤꯟꯗꯨꯅ ꯍꯥꯠꯂꯝꯕ ꯊꯧꯗꯣꯛ ꯑꯗꯨ ꯃꯥꯂꯦꯝꯒꯤ ꯂꯥꯟꯒꯤ ꯄꯨꯋꯥꯔꯤꯗ ꯑꯃꯨꯛꯇ ꯇꯥꯈꯤꯗ꯭ꯔꯤꯕ ꯊꯧꯗꯣꯛꯅꯤ꯫ ꯂꯥꯟꯐꯝꯗ ꯅꯣꯡꯃꯩ ꯀꯥꯞꯅꯗꯨꯅ ꯁꯣꯛꯄ ꯄꯟꯕ ꯌꯥꯎꯅꯕ ꯍꯥꯏꯕꯗꯨꯗꯤ ꯑꯗꯨꯃꯛ ꯃꯤ ꯄꯨꯝꯅꯃꯛꯅ ꯌꯥꯅꯕ ꯋꯥꯐꯝꯅꯤ꯫ ꯑꯗꯨꯕꯨ ꯉꯔꯥꯡꯒꯤ ꯊꯧꯗꯣꯛ ꯑꯗꯨꯗꯤ ꯌꯥꯝꯅ ꯇꯝꯊꯤꯕ, ꯀꯣꯜ ꯕ꯭ꯂꯗꯦꯗ ꯑꯣꯏꯕ ꯃꯤꯑꯣꯏꯕ ꯑꯃꯒꯤ ꯋꯥꯈꯜ ꯈꯟꯕ ꯉꯝꯗꯕ ꯃꯤꯒꯤ ꯁꯥꯖꯠꯅꯤ꯫ ꯇꯁꯦꯡꯅ ꯃꯤꯍꯥꯠ ꯑꯗꯨ ꯈ꯭ꯋꯥꯏꯗꯒꯤ ꯋꯥꯡꯕ ꯊꯥꯛꯇ ꯀꯟꯗꯦꯝ ꯇꯧꯏ꯫ ꯍꯧꯖꯤꯛ ꯊꯣꯛꯂꯤꯕ ꯏꯔꯥꯡ ꯑꯁꯤꯗ ꯅꯥꯀꯜ ꯑꯃꯠꯇꯗ ꯌꯥꯎꯗꯅ ꯅ꯭ꯌꯨꯇ꯭ꯔꯦꯜꯅꯤ ꯍꯥꯏꯅ ꯂꯩꯔꯤꯕ ꯐꯨꯔꯨꯞꯁꯤꯡꯅꯁꯨ ꯀꯨꯀꯤꯁꯤꯡꯅ ꯆꯪꯁꯤꯜꯂꯛꯂꯤꯕ ꯈꯣꯡꯊꯥꯡ ꯑꯁꯤ ꯌꯥꯝꯅ ꯆꯦꯛꯁꯤꯟꯅꯤꯡꯉꯥꯏ ꯑꯣꯏ꯫ ꯇꯨꯡꯗ ꯂꯩꯍꯧꯒꯗꯧꯔꯤꯕ ꯃꯤꯔꯣꯜꯗ ꯃꯁꯤꯅ ꯑꯗꯨꯛꯀꯤ ꯃꯇꯤꯛ ꯑꯆꯧꯕ ꯆꯩꯊꯦꯡ ꯑꯃ ꯁꯣꯏꯗꯅ ꯄꯤꯔꯛꯀꯅꯤ꯫ ꯂꯝꯗꯝ ꯑꯁꯤ ꯀꯣꯟꯅ ꯅꯤꯁꯥꯒꯤ ꯃꯀꯣꯟ ꯑꯣꯏꯕ ꯑꯗꯨꯒꯨꯝꯕ ꯃꯐꯝ ꯑꯃ ꯁꯦꯝꯒꯠꯂꯛꯀꯗꯧꯔꯤꯕ ꯑꯁꯤꯗ ꯄꯨꯝꯅꯃꯛꯅ ꯑꯃꯠꯇ ꯑꯣꯏꯅ ꯄꯨꯟꯅ ꯊꯦꯡꯅꯕ ꯑꯃ ꯆꯪꯏ ꯍꯥꯏꯅ ꯖꯣꯏꯀꯨꯃꯥꯔꯅ ꯐꯣꯡꯗꯣꯛꯈꯤ꯫ ꯃꯍꯥꯛꯅ ꯍꯥꯏ, ꯉꯔꯥꯡꯁꯨ ꯇꯣꯔꯕꯨꯡ ꯕꯪꯂꯥꯗ ꯃꯩꯇꯩꯁꯤꯡꯒꯤ ꯍꯥꯟꯅ ꯂꯩꯖꯔꯤꯕ ꯌꯨꯝꯁꯤꯡ ꯌꯥꯝꯂꯕ ꯅꯨꯄꯥ ꯅꯨꯄꯤꯁꯤꯡ ꯊꯣꯛꯂꯛꯂꯒ ꯕꯨꯜꯗꯣꯖꯔ ꯇꯧꯔꯒ ꯂꯣꯏꯅ ꯇꯦꯝꯈꯥꯏꯈ꯭ꯔꯦ ꯍꯥꯏꯅ ꯇꯥꯔꯤ꯫ ꯑꯁꯤꯒꯨꯝꯕ ꯀꯌꯥ ꯑꯁꯤꯅ ꯀꯨꯀꯤꯁꯤꯡꯅ ꯂꯩꯕꯥꯛ ꯃꯤꯌꯥꯝꯗ ꯃꯩꯇꯩꯁꯤꯡꯅ ꯃꯈꯣꯏꯒꯤ ꯂꯩꯈꯤꯗ꯭ꯔꯕ ꯃꯤꯁꯤꯡꯒꯤ ꯍꯛꯆꯥꯡ ꯐꯥꯎꯕ ꯐꯨꯝꯕꯗ ꯑꯊꯤꯡꯕ ꯄꯤꯔꯦ ꯍꯥꯏꯅ ꯎꯠꯅꯕ ꯍꯣꯠꯅꯔꯤ꯫ ꯀꯨꯀꯤꯁꯤꯡꯒꯤ ꯑꯣꯏꯅ ꯂꯝ ꯈꯣꯞꯆꯤꯟꯗꯨꯅ ꯃꯩꯇꯩꯁꯤꯡꯒꯤ ꯂꯝꯗ ꯈꯨꯟꯗꯥꯁꯤꯜꯂꯛꯅꯕꯒꯤ ꯊꯧꯑꯣꯡ ꯆꯠꯊꯔꯛꯄꯅꯤꯁꯨ ꯍꯥꯏꯔꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫